ꯕꯦꯝ, ꯑꯩꯅ ꯅꯪꯉꯣꯟꯗ ꯌꯥꯝꯅ ꯀꯥꯏꯔꯕꯣ? ꯀꯥꯏꯌꯦ ꯈꯪꯂꯗꯤ ꯀꯔꯤꯒꯤ ꯑꯩꯕꯨ ꯅꯨꯡꯁꯤꯕ ꯁꯥꯕꯤꯔꯤꯅꯣ? ꯑꯩꯅꯗꯤ ꯅꯪꯕꯨ ꯊꯃꯣꯏ ꯁꯦꯡꯅꯗꯤ ꯅꯨꯡꯁꯤꯈꯤꯕꯅꯤ. ꯄꯨꯟꯁꯤꯁꯤꯗ ꯅꯪ ꯅꯠꯇꯅ ꯑꯩ ꯑꯇꯣꯞꯄ ꯀꯅꯥꯕꯨꯁꯨ ꯌꯦꯡꯒꯦ ꯈꯜꯂꯨꯗꯦ. ꯑꯗꯨꯕꯨ ꯍꯧꯖꯤꯛꯇꯤ ꯅꯪꯅ ꯑꯩꯕꯨ ꯃꯤꯔꯥꯏꯕꯤꯔꯦ. ꯐꯔꯦ, ꯑꯩꯁꯨ ꯉꯁꯤꯗꯒꯤ ꯅꯪꯉꯣꯟꯗ ꯌꯦꯠꯂꯔꯣꯏ. ꯑꯗꯨꯕꯨ ꯕꯦꯝ, ꯅꯪ ꯁꯤꯃꯗꯤ ꯈꯪꯉꯨ. ꯅꯪ ꯅꯣꯡꯃꯗꯤ ꯅꯃꯤꯠꯇꯒꯤ ꯅꯥꯄꯤ ꯁꯣꯏꯗꯅ ꯇꯥꯔꯛꯀꯅꯤ. ꯑꯩꯅ ꯅꯪꯕꯨ ꯀꯌꯥꯒꯤ ꯃꯇꯤꯛ ꯅꯨꯡꯁꯤ ꯍꯥꯏꯕꯁꯦ ꯅꯪ ꯅꯣꯡꯃꯗꯤ ꯁꯣꯏꯗꯅ ꯈꯪꯂꯛꯀꯅꯤ.